ꯍꯦꯜꯂꯣ ꯕ꯭ꯔꯣ ꯃꯌꯥꯝ, ꯚꯤꯗꯤꯑꯣ ꯑꯅꯧꯕ ꯑꯃ ꯄꯨꯔꯒ ꯂꯥꯛꯆꯔꯦ꯫ ꯌꯥꯝꯅ ꯏꯝꯄꯣꯔꯇꯦꯟ ꯑꯣꯏꯕ ꯇꯣꯄꯤꯛꯅꯤ꯫ ꯑꯩꯈꯣꯏꯒꯤ ꯄꯥꯉꯜꯒꯤ ꯃꯔꯝꯗ ꯑꯁꯦꯡꯕ ꯑꯁꯦꯡꯕ ꯇꯥꯛꯄꯤꯔꯝꯕ, ꯑꯗꯨꯗꯩꯗꯤ ꯅꯍꯥꯟꯗꯒꯤ ꯑꯩꯈꯣꯏ ꯃꯩꯇꯩ ꯄꯥꯉꯜꯁꯤ ꯀꯔꯤ ꯃꯑꯣꯡꯗꯅꯣ ꯍꯥꯏꯕꯗꯨ ꯌꯥꯝꯅ ꯀꯨꯞꯅ ꯐꯖꯅ ꯇꯥꯛꯄꯤꯔꯝꯕ ꯑꯩꯈꯣꯏꯒꯤ ꯑꯣꯖꯥ ꯑꯦꯟ.ꯗꯤ. ꯍꯨꯗꯣꯝꯕ ꯍꯥꯏꯔꯤꯕ ꯑꯩꯈꯣꯏꯒꯤ ꯁꯨꯅꯥꯏꯃꯨꯈ ꯁꯤꯜꯆꯔ, ꯑꯩꯈꯣꯏ ꯀꯁꯥꯔꯗꯒꯤ ꯑꯣꯖꯥ ꯑꯃꯅꯤ꯫ ꯑꯗꯨ ꯃꯍꯥꯛꯁꯤ Assistant Professor at Janata College, Kabuganj, October 11, 2014 ꯐꯥꯎꯕ ꯄ꯭ꯔꯦꯖꯦꯟꯠ꯫ ꯃꯍꯥꯛꯁꯦ ꯁꯨꯝ ꯏꯔꯤꯀꯣ, ꯃꯍꯥꯛꯀꯤ ꯄ꯭ꯔꯣꯐꯥꯏꯜꯁꯤꯗ ꯃꯥꯗꯨ ꯈꯪꯉꯤ, ꯐꯖꯅ ꯈꯪꯉꯤ꯫ ꯑꯩꯈꯣꯏꯒꯤ ꯑꯣꯖꯥ ꯄ꯭ꯔꯣꯐꯦꯁꯔ ꯑꯕꯨꯜ ꯈꯩꯔ ꯍꯣꯏꯒꯁꯨ ꯑꯗꯨꯝ ꯃꯈꯣꯏ ꯃꯈꯩꯁꯤ ꯎꯕ ꯐꯪꯉꯤ ꯐꯣꯇꯣꯒꯤ ꯁꯛꯇꯝꯗ꯫ ꯑꯗꯨ ꯂꯣꯏꯅꯃꯛ ꯃꯔꯤ ꯂꯩꯔꯝꯒꯅꯤ꯫ ꯑꯗꯨ ꯃꯍꯥꯛꯀꯤ ꯚꯤꯗꯤꯑꯣ ꯑꯃꯈꯛ ꯑꯩ ꯅꯞꯆꯔꯛꯀꯦ꯫ ꯃꯍꯥꯛꯁꯤꯅ ꯐꯖꯕ, ꯑꯗꯨꯗꯩꯗꯤ ꯃꯍꯥꯛꯀꯤ ꯄꯦꯖꯁꯤꯁꯨ ꯑꯩꯅ ꯁꯤꯗ ꯅꯞꯆꯔꯝꯃꯤ ꯐꯣꯇꯣꯁꯦ꯫ ꯑꯗꯨ ꯐꯖ ꯐꯖꯕ ꯋꯥ, ꯂꯥꯏꯔꯤꯛ ꯂꯥꯏꯁꯨꯒꯤ ꯃꯔꯝꯗ, ꯀꯥꯟꯅꯕꯒꯤꯗꯃꯛꯇ, ꯁꯃꯥꯖꯀꯤꯗꯃꯛꯇ ꯌꯥꯝꯅ ꯐꯖ ꯐꯖꯕ ꯋꯥ ꯇꯥꯕ ꯐꯪꯉꯤ꯫ ꯍꯃꯦꯁꯥ ꯌꯦꯡꯉꯤ, ꯃꯈꯣꯏꯅ ꯂꯥꯏꯚ ꯊꯣꯛꯂꯛꯄ, ꯑꯃ ꯑꯃ ꯊꯣꯛꯂꯛꯄꯁꯤꯗ ꯍꯃꯦꯁꯥ ꯑꯩꯈꯣꯏ ꯌꯦꯡꯉꯤ꯫ ꯀꯔꯤ ꯐꯖꯕ ꯋꯥ ꯇꯅꯥꯕ ꯃꯈꯣꯏꯅ ꯊꯝꯃꯤꯁꯦ, ꯌꯥꯝꯅ ꯑꯩꯈꯣꯏꯒꯤ ꯍꯥꯟꯅꯒꯤ ꯋꯥꯔꯤ ꯑꯣꯏꯕ, ꯂꯥꯏꯔꯤꯛ ꯂꯥꯏꯁꯨꯒꯤ ꯀꯥꯟꯅꯕ ꯑꯣꯏꯕ, ꯑꯩꯈꯣꯏꯒꯤ ꯅꯣꯂꯦꯖ ꯀꯣꯛꯇ ꯂꯧꯁꯤꯟꯕ ꯌꯥꯕ ꯋꯥ ꯉꯥꯛꯇꯅꯕ꯫ ꯑꯗꯨ ꯃꯍꯥꯛꯀꯤ ꯚꯤꯗꯤꯑꯣꯁꯤ ꯃꯈꯥꯗ ꯑꯩ ꯃꯇꯦꯛ ꯈꯛꯇꯪ ꯄ꯭ꯂꯦ ꯇꯧꯖꯔꯛꯀꯦ, ꯃꯌꯥꯝ ꯐꯖꯅ ꯇꯥꯕꯤꯔꯣ꯫ ꯅꯤꯉꯣꯜ ꯃꯆꯥ, ꯅꯤꯉꯣꯜ ꯃꯆꯥ ꯍꯥꯏꯅ ꯌꯥꯝ ꯀꯟꯅ ꯍꯥꯏꯀꯣ, ꯄꯥꯉꯜꯁꯦ꯫ ꯅꯤꯉꯣꯜ ꯃꯆꯥ ꯈꯛꯇ ꯅꯠꯇꯦꯌꯦ꯫ ꯑꯩꯈꯣꯏ ꯃꯩꯇꯩ ꯏꯆꯤꯟ ꯏꯅꯥꯎꯁꯤꯡꯁꯨ ꯃꯌꯥꯝ ꯌꯥꯎꯔꯤꯌꯦ꯫ ꯃꯩꯇꯩ ꯏꯆꯤꯟ ꯏꯅꯥꯎꯁꯤꯡ ꯄꯥꯉꯜ ꯑꯣꯟꯈꯤꯕ ꯃꯩꯇꯩ ꯏꯆꯤꯟ ꯏꯅꯥꯎꯁꯤꯡ ꯃꯌꯥꯝ ꯂꯩꯌꯦ꯫ ꯏꯚꯟ ꯗ, ꯍꯥꯏꯗꯤ ꯅꯤꯡꯊꯦꯝꯆꯥꯁꯤꯡꯁꯨ ꯌꯥꯎꯔꯤꯌꯦ꯫ ꯑꯗꯨꯗꯒꯤ ꯇ꯭ꯔꯥꯏꯕꯦꯜ ꯏꯆꯤꯟ ꯏꯅꯥꯎ ꯀꯌꯥ ꯑꯃꯁꯨ ꯌꯥꯎꯔꯤꯌꯦ ꯄꯥꯉꯜꯁꯤꯡꯁꯤꯒꯤ ꯃꯔꯛꯇ꯫ ꯑꯩꯈꯣꯏꯅ ꯃꯤꯠꯌꯦꯡ ꯑꯃꯈꯛꯇꯪꯗ ꯈꯥꯒꯦꯝꯕ ꯃꯇꯝꯗ ꯅꯤꯉꯣꯜ ꯄꯤꯔꯒ ꯇꯥꯈꯤꯕ ꯆꯥꯗꯥ ꯅꯧꯗꯥꯁꯤꯡꯗꯨꯇꯕꯨ ꯄꯥꯉꯜꯅꯦꯅ ꯍꯥꯏꯔꯤꯁꯦ, ꯁꯤꯁꯤ ꯆꯨꯝꯗꯦꯀꯣ꯫ ꯑꯁꯤꯗꯒꯤ ꯍꯦꯟꯅ ꯆꯥꯎꯅ ꯌꯦꯡꯕ ꯆꯪꯉꯤ꯫ ꯁꯤꯗꯒꯤ ꯍꯦꯟꯅ ꯆꯥꯎꯅ ꯌꯦꯡꯅꯕꯒꯤ ꯃꯆꯥꯛꯇꯣ ꯑꯩ ꯉꯁꯤ ꯄꯤꯖꯔꯝꯒꯦ꯫ ꯑꯗꯨꯗꯤ ꯄꯥꯉꯜꯁꯤ ꯃꯩꯇꯩ ꯅꯤꯉꯣꯜ ꯀꯧꯈꯠꯂꯒ ꯑꯩꯈꯣꯏꯒꯤ ꯀꯩꯅꯣꯒꯤ ꯈꯥꯒꯦꯝꯕ ꯃꯇꯝꯒꯤ ꯂꯥꯟꯐꯥꯁꯤꯡꯗ ꯄꯤꯔꯒ ꯇꯥꯈꯤꯕ ꯆꯥꯗꯥ ꯅꯧꯗꯥꯁꯤꯡꯗꯨꯅꯤ, ꯅꯝꯕꯔ 1 ꯀꯣ꯫ ꯅꯝꯕꯔ 2, ꯑꯅꯤꯁꯨꯕꯗ, ꯃꯤꯇꯩ ꯀꯌꯥꯃꯔꯣꯝꯅ ꯄꯥꯉꯜ ꯑꯣꯟꯈꯤꯕ ꯂꯩ ꯅꯤꯡꯊꯧꯔꯣꯜ ꯀꯌꯥꯒꯤ ꯍꯥꯛꯇꯛꯇ꯫ ꯑꯗꯨꯅ ꯃꯈꯣꯏꯁꯤꯡꯁꯤꯁꯨ ꯄꯥꯉꯜꯅꯤ꯫ ꯑꯗꯩꯗꯤ ꯑꯍꯨꯝꯁꯨꯕꯗ, ꯅꯤꯡꯊꯦꯝꯆꯥꯁꯤꯡꯁꯨ ꯌꯥꯎꯔꯤ꯫ ꯄꯥꯉꯟꯁꯤꯡꯁꯤꯒꯤ ꯃꯔꯛꯇ ꯅꯤꯡꯊꯦꯝꯆꯥꯗꯒꯤ ꯄꯥꯉꯟ ꯑꯣꯏꯈꯤꯕ ꯈꯔ ꯑꯃꯁꯨ ꯌꯥꯎꯔꯤ꯫ ꯃꯔꯤꯁꯨꯕꯗ, ꯃꯩꯇꯩꯒꯤ ꯆꯤꯡꯃꯤ ꯏꯆꯤꯜ ꯏꯅꯥꯎꯁꯤꯡꯁꯦ ꯃꯈꯣꯏꯗꯒꯤ ꯄꯥꯉꯟ ꯑꯣꯏꯈꯤꯕꯁꯨ ꯌꯥꯎꯔꯤ꯫ ꯃꯈꯣꯏ ꯃꯃꯥꯔꯣꯟ ꯃꯩꯇꯩꯔꯣꯟꯅꯤ꯫ ꯑꯩꯅ ꯉꯁꯥꯏ ꯌꯥꯝ ꯚꯤꯗꯤꯑꯣ ꯑꯃꯈꯛ ꯇꯥꯕꯗ ꯌꯥꯝ ꯋꯥꯈꯤ꯫ ꯇꯧꯕꯒꯤꯕꯨꯗꯤ ꯃꯅꯤꯄꯨꯔ ꯌꯨꯅꯤꯚꯔꯁꯤꯇꯤ ꯃꯅꯤꯄꯨꯔꯤ ꯗꯤꯄꯥꯔꯠꯃꯦꯟꯠꯀꯤ ꯑꯣꯖꯥ ꯁꯅꯥꯇꯣꯝꯕꯅ ꯍꯥꯏꯕꯅꯤ꯫ ꯃꯥꯅ ꯍꯥꯏꯕ ꯈꯨꯍꯥꯏꯁꯦ ꯄꯣꯖꯤꯇꯤꯚ ꯔꯣꯝꯗ ꯄꯨꯁꯤꯜꯂꯛꯅꯕ ꯍꯣꯠꯅꯕꯗ ꯅꯦꯒꯦꯇꯤꯚ ꯊꯤꯡꯀꯤꯡ ꯂꯩꯕ ꯑꯗꯨꯃꯥꯏꯅ ꯇꯧꯔꯝꯃꯒ ꯄꯣꯖꯤꯇꯤꯚ ꯇꯥꯅꯕ ꯍꯣꯠꯅꯕꯗ ꯉꯥꯡꯉꯤꯕꯗꯣ ꯌꯥꯝ ꯋꯥꯅ ꯍꯥꯏꯈ꯭ꯔꯦꯕꯀꯣ꯫ ꯑꯗꯨꯃꯥꯏꯅ ꯍꯥꯏꯗꯤ ꯇꯥꯕꯗ ꯌꯥꯝ ꯋꯥꯕ ꯃꯑꯣꯡꯗ ꯍꯥꯏꯕꯗꯣ ꯆꯨꯝꯗꯦ꯫ ꯈ꯭ꯋꯥꯏꯗꯒꯤ ꯑꯆꯨꯝꯕꯗꯤ ꯄꯥꯉꯟ ꯍꯥꯏꯁꯦ ꯑꯩꯈꯣꯏꯒꯤ ꯀꯦꯇꯦꯒꯣꯔꯤ ꯃꯔꯤꯗ ꯂꯩ꯫ ꯍꯥꯏꯔꯤꯕ ꯅꯤꯉꯣꯜ ꯃꯆꯥꯁꯤꯡ ꯑꯃ, ꯃꯤꯇꯩ ꯃꯆꯥꯁꯤꯡ ꯑꯃ, ꯅꯤꯡꯊꯦꯝꯆꯥꯁꯤꯡꯒꯤ ꯃꯆꯥꯁꯤꯡ ꯑꯃ, ꯑꯗꯨꯒ ꯆꯤꯡꯃꯤ ꯏꯆꯤꯟ ꯏꯅꯥꯎꯁꯤꯡꯒꯤ ꯃꯆꯥꯁꯤꯡ ꯑꯃ, ꯃꯣꯏ ꯄꯨꯝꯅꯃꯛꯁꯦ ꯄꯥꯉꯟꯅꯤ꯫ ꯍꯣꯏ, ꯑꯗꯨꯅꯤ꯫ ꯑꯗꯨꯅ ꯑꯩꯈꯣꯏ ꯄꯥꯉꯟꯁꯤꯡꯗꯅꯦ, ꯅꯤꯉꯣꯜ ꯃꯆꯥ, ꯅꯤꯉꯣꯜ ꯃꯆꯥ ꯍꯥꯏꯅ ꯍꯥꯏꯕꯁꯦ ꯁꯤ ꯆꯨꯝꯗꯦꯀꯣ꯫ ꯅꯤꯉꯣꯜ ꯃꯆꯥꯁꯦ ꯄꯥꯔꯠ ꯑꯃꯅꯤ꯫ ꯑꯗꯨꯒ ꯑꯩꯈꯣꯏꯒꯤ ꯑꯇꯩꯁꯤꯡꯗꯨꯗꯤ ꯀꯃꯥꯏꯅ ꯇꯧꯕ? ꯍꯣꯏ, ꯌꯥꯝꯕꯕꯨꯗꯤ ꯅꯤꯉꯣꯜ ꯃꯆꯥꯁꯤꯡꯗꯨꯅ ꯍꯦꯟꯅ ꯌꯥꯝꯃꯦ꯫ ꯑꯗꯨꯒ ꯃꯣꯏ ꯃꯔꯛꯇ ꯁꯥꯒꯩ, ꯌꯨꯝꯅꯥꯛ ꯁꯥꯒꯩ ꯐꯪꯕꯁꯦ, ꯃꯃꯥꯒꯤ ꯌꯨꯝꯅꯥꯛ ꯐꯪꯕ ꯑꯃꯅꯦ, ꯃꯄꯥꯒꯤ ꯊꯕꯛ ꯏꯪꯈꯥꯡꯗꯒꯤ ꯅꯤꯡꯊꯧꯅ ꯄꯤꯕꯤꯕ ꯌꯨꯝꯅꯥꯛ ꯁꯥꯒꯩꯁꯤꯡꯅꯦ꯫ ꯃꯀꯛ ꯃꯌꯨꯝ ꯈꯪꯗꯦ, ꯏꯐꯝ ꯈꯪꯗꯦ, ꯃꯩꯇꯩ ꯌꯨꯝꯅꯥꯛ, ꯃꯩꯇꯩꯒꯤ ꯀꯩꯅꯣ ꯅꯠꯇꯦꯗꯅꯀꯣ, ꯃꯃꯥꯒꯤ ꯌꯨꯝꯅꯥꯛ ꯅꯠꯇꯦ, ꯑꯔꯤꯕꯝ ꯈꯪꯗꯦ, ꯑꯩꯈꯣꯏ ꯃꯥꯏꯕꯝ ꯈꯪꯗꯦ, ꯃꯣꯏꯁꯤꯡꯁꯤꯗꯤ ꯃꯩꯇꯩꯒꯤ ꯌꯨꯝꯅꯥꯛꯇꯒꯤ ꯑꯣꯏꯕꯅꯦꯕꯀꯣ꯫ ꯏꯐꯝ ꯈꯪꯗꯦ, ꯃꯀꯛ ꯃꯌꯨꯝ ꯈꯪꯗꯦ, ꯁꯥꯖꯕꯝ ꯈꯪꯗꯦ, ꯅꯠꯇ꯭ꯔꯒꯅ ꯑꯩꯈꯣꯏꯒꯤ ꯀꯣꯃꯣꯜ ꯃꯌꯨꯝ ꯈꯪꯗꯦ, ꯍꯥꯏꯔꯤꯕꯁꯤꯡꯁꯤꯗꯤ ꯃꯥ ꯃꯥꯒꯤ ꯑꯣꯏꯅ ꯅꯤꯡꯊꯧꯅ ꯄꯤꯕꯤꯕ ꯌꯨꯝꯅꯥꯛ ꯁꯥꯒꯩꯁꯤꯡꯅꯦꯕꯀꯣ꯫ ꯑꯗꯨꯅ ꯍꯦꯛꯇ ꯄꯪꯍꯥꯏꯗ ꯍꯥꯏꯖꯟꯕꯁꯦ, ꯃꯁꯤꯁꯦ ꯈꯤꯇꯪ ꯂꯦꯞꯄꯤꯕ ꯐꯩ꯫ ꯑꯗꯨꯅ ꯄꯥꯉꯟꯒꯤ ꯃꯔꯝꯗ ꯑꯩ ꯅꯣꯡꯃ ꯑꯃꯨꯛꯇꯪ ꯍꯥꯏꯖꯒꯦ꯫ ꯍꯧꯖꯤꯛꯁꯦ ꯃꯅꯤꯄꯨꯔꯗ ꯄꯥꯉꯟꯁꯤꯡꯗ ꯃꯩꯇꯩꯁꯤꯡꯅ ꯌꯥꯝꯅ ꯍꯟꯊꯕ ꯃꯑꯣꯡꯗ ꯋꯥ ꯉꯥꯡꯅꯕ, ꯑꯗꯨꯅ ꯄꯥꯉꯟ ꯏꯆꯤꯟ ꯏꯅꯥꯎꯁꯤꯡꯅ ꯌꯥꯝꯅ ꯋꯥꯔꯧꯕ ꯄꯨꯛꯂꯧꯕ ꯇꯧꯕꯁꯦ, ꯃꯁꯤ ꯆꯨꯝꯗꯦꯀꯣ꯫ ꯍꯥꯏꯗꯤ ꯄꯥꯉꯟ ꯏꯟꯗꯤꯖꯤꯅꯁꯅꯤ, ꯑꯩꯈꯣꯏꯒꯤ ꯌꯦꯜꯍꯧꯃꯤꯅꯤ꯫ ꯃꯔꯝꯗꯤ ꯑꯩꯈꯣꯏꯒꯤ ꯃꯤꯇꯩꯒꯤ ꯅꯣꯡꯆꯨꯞ ꯍꯥꯔꯝꯒꯤ ꯃꯤꯁꯤꯡꯅ ꯌꯦꯜꯍꯧꯃꯤ ꯑꯣꯏꯔꯒ, ꯑꯩꯈꯣꯏꯒꯤ ꯀꯩꯅꯣꯗꯤ ꯀꯔꯝꯍꯥꯏꯅ ꯌꯦꯜꯍꯧꯃꯤ ꯑꯣꯏꯔꯣꯏꯗꯒꯦ? 16, 17ꯁꯨꯕ ꯆꯍꯤ ꯆꯥꯗꯒꯤ ꯑꯣꯏꯔꯛꯈꯤꯕ ꯏꯆꯤꯟ ꯏꯅꯥꯎꯁꯤꯡ, ꯑꯩꯈꯣꯏꯅ ꯌꯦꯜꯍꯧꯃꯤꯅꯦ ꯍꯥꯏꯅ ꯂꯧꯅꯕꯒꯤ ꯍꯣꯠꯅꯔꯤꯁꯤꯗꯤ 1950, 60ꯒꯤ ꯋꯥꯅꯤ꯫ ꯃꯤꯗꯤ 16, 17ꯗꯒꯤ ꯂꯩꯃꯤꯟꯅꯔꯛꯑꯕ ꯀꯥꯡꯕꯨꯅꯤ꯫ ꯑꯗꯨꯒ ꯂꯝꯗꯝꯁꯤꯗ ꯄꯣꯛꯇꯅ, ꯂꯝꯗꯝꯁꯤꯗ ꯆꯥꯎꯗꯅ, ꯂꯝꯗꯝꯁꯤꯒꯤ ꯂꯩꯍꯥꯎꯗ, ꯂꯝꯗꯝꯁꯤꯒꯤ ꯃꯆꯥ ꯑꯃ ꯑꯣꯏꯗꯅ ꯃꯁꯛ ꯇꯥꯛꯆꯔꯤꯕ ꯃꯤ ꯑꯃꯕꯨ ꯀꯅꯥ ꯀꯥꯅꯤ ꯇꯧꯗꯅ ꯊꯃꯣꯏ ꯋꯥꯍꯟꯕ, ꯊꯃꯣꯏ ꯁꯣꯛꯍꯟꯕꯁꯦ ꯌꯥꯝ ꯁꯥꯊꯤꯅ ꯆꯨꯝꯗꯕ ꯊꯕꯛ ꯑꯃꯅꯤ꯫ ꯃꯌꯥꯝ ꯇꯥꯕꯤꯔꯦ ꯃꯍꯥꯛꯀꯤ ꯚꯤꯗꯤꯑꯣꯁꯦ꯫ ꯑꯗꯨ ꯍꯥꯏꯔꯤꯁꯤꯗ ꯂꯣꯏꯅ ꯁꯤꯗ ꯐꯖꯕ ꯋꯥꯐꯝ ꯉꯥꯛꯇꯅꯤ, ꯂꯣꯏꯅ ꯑꯩꯈꯣꯏꯒꯤ ꯃꯔꯤꯛ ꯁꯦꯡꯅ ꯍꯥꯏꯕꯗꯣ ꯂꯣꯏꯅ ꯍꯥꯏꯕꯤꯔꯝꯅꯤ꯫ ꯑꯗꯨ ꯑꯩꯅ ꯅꯞꯆꯔꯝꯅꯤ ꯃꯍꯥꯛꯀꯤ ꯄ꯭ꯔꯣꯐꯥꯏꯜ ꯑꯃ ꯃꯁꯤꯗ, ꯃꯗꯨ ꯌꯥꯔꯤꯃꯈꯩ ꯐꯖ ꯐꯖꯕ ꯋꯥ ꯇꯥꯕꯩꯗꯃꯛꯇ ꯄꯦꯖ ꯑꯗꯨ ꯐꯣꯂꯣ ꯇꯧꯁꯤꯟꯕꯤꯌꯨ ꯑꯣꯖꯥꯁꯤꯒꯤ꯫ ꯑꯗꯣ ꯑꯩꯈꯣꯏ ꯃꯌꯥꯝ ꯆꯪꯗꯨꯅ ꯁꯞꯄꯣꯔꯠ ꯇꯧꯁꯤ꯫ ꯌꯥꯝꯅ ꯑꯩꯈꯣꯏꯒꯤ ꯊꯃꯣꯏ ꯆꯥꯎꯈ꯭ꯔꯕ ꯑꯣꯖꯥ ꯑꯃꯅꯤ꯫ ꯁꯤ ꯍꯥꯏꯔꯒ ꯂꯣꯏꯖꯔꯦ ꯉꯁꯤꯒꯤ ꯄꯥꯎ꯫